ꯃꯥꯁꯇꯔꯕꯦꯁꯟ ꯇꯧꯕꯁꯦ ꯀꯩꯁꯨ ꯀꯥꯏꯕ ꯂꯩꯇꯦ, ꯅꯣꯔꯃꯦꯜꯅꯤꯅ ꯈꯜꯂꯝꯃꯦꯕ꯫ ꯑꯗꯨꯕꯨ ꯁꯤꯒꯤꯁꯦ ꯑꯩꯈꯣꯏ ꯅꯍꯥꯗ ꯅꯥꯕ ꯈ꯭ꯋꯥꯏꯗꯒꯤ ꯁꯥꯊꯤꯕ ꯂꯥꯏꯅꯥ ꯑꯃ ꯑꯣꯏꯔꯒ ꯂꯩꯔꯝꯃꯦꯕ꯫ ꯑꯩꯒꯤ ꯋꯥꯔꯤ ꯂꯤꯖꯔꯛꯀꯦꯀꯣ꯫ ꯑꯩꯅ ꯆꯍꯤ 11, 12 ꯁꯨꯒꯠꯂꯛꯄꯁꯤꯗ ꯏꯃꯥꯟꯅꯕꯈꯩꯒ ꯑꯩꯈꯣꯏꯁꯦ ꯃꯥꯁꯇꯔꯕꯦꯁꯟ ꯇꯧꯕ ꯈꯣꯠꯄꯒꯤ ꯃꯇꯥꯡꯗ ꯋꯥꯔꯤ ꯁꯥꯟꯅꯕ ꯍꯧꯔꯛꯑꯦꯕꯀꯣ꯫ ꯑꯩꯈꯣꯏꯁꯦ ꯅꯣꯡ ꯐꯥꯗꯣꯛꯀꯨꯝꯕ ꯖꯨꯠ ꯆꯥꯗꯕ ꯚꯤꯗꯤꯑꯣ ꯌꯦꯡꯉꯦ꯫ ꯑꯗꯣ ꯅꯣꯡ ꯐꯥꯗꯣꯛ ꯈꯛꯀꯤ ꯋꯥꯔꯤꯅꯤ, ꯍꯥꯏꯗꯤ ꯑꯩꯈꯣꯏꯅ ꯌꯦꯡꯅꯤꯡꯉꯥꯏ ꯃꯐꯝꯁꯤꯁꯨ ꯂꯩꯇꯕꯅꯤꯅꯀꯣ, ꯅꯣꯡ ꯐꯥꯗꯣꯛ ꯈꯛꯇꯪ ꯌꯦꯡꯕꯅꯦ꯫ ꯑꯗꯨꯕꯨ ꯏꯁꯥꯗ ꯈꯪꯕꯗꯤ ꯍꯧꯔꯛꯑꯦꯕꯀꯣ, ꯑꯣ, ꯁꯤꯒꯨꯝꯕ ꯁꯤꯒꯨꯝꯕ ꯚꯤꯗꯤꯑꯣ ꯂꯩ, ꯑꯗꯒꯤꯗꯤ ꯖꯨꯠ ꯆꯥꯗꯕ ꯚꯤꯗꯤꯑꯣ ꯌꯦꯡꯉꯒ ꯑꯩꯈꯣꯏꯁꯦ ꯃꯥꯁꯇꯔꯕꯦꯁꯟ ꯇꯧꯕ ꯌꯥꯏ ꯈꯣꯠꯂꯦ ꯍꯥꯏꯕꯁꯦ, ꯁꯤꯃꯗꯤ ꯈꯪꯕ ꯍꯧꯔꯛꯑꯦꯕ꯫ ꯁꯤꯒꯤꯁꯦ ꯈꯪꯉꯦ ꯍꯥꯏꯕ ꯋꯥꯅꯦꯕ, ꯀꯩꯁꯨ ꯅꯣꯡꯃꯇ ꯃꯥꯁꯇꯔꯕꯦꯁꯟꯒꯤ ꯃꯇꯥꯡꯗ ꯀꯥ ꯍꯦꯟꯅ ꯈꯟꯖꯤꯜꯂꯨꯗꯦ, ꯀꯩꯝꯇ ꯁꯤꯒꯨꯝꯕꯁꯦ ꯇꯧꯔꯨꯗꯦꯕꯀꯣ꯫ ꯑꯗꯨꯕꯨ ꯑꯍꯣꯡꯕ ꯑꯃꯗꯤ ꯂꯥꯛꯈꯤꯑꯕ꯫ ꯑꯍꯣꯡꯕꯁꯦ ꯑꯩꯅ ꯀ꯭ꯂꯥꯁ 9 ꯀꯥꯔꯤꯉꯩꯗ ꯂꯥꯛꯈꯤꯑꯕ꯫ ꯀꯔꯤ ꯑꯍꯣꯡꯕꯅꯣ ꯍꯥꯏꯕ ꯃꯇꯝꯗ, ꯑꯩꯁꯦ ꯀ꯭ꯂꯥꯁ 9 ꯀꯥꯈꯠꯂꯛꯄ ꯃꯇꯝꯗ ꯄꯨꯟꯁꯤꯒꯤ ꯑꯍꯥꯟꯕ ꯑꯣꯏꯅ ꯃꯥꯁꯇꯔꯕꯦꯁꯟꯁꯦ ꯇꯧꯈꯤꯑꯕ꯫ ꯑꯃꯨꯛꯇꯪ ꯇꯧꯔꯦꯀꯣ, ꯅꯨꯃꯤꯠꯁꯦ ꯑꯃꯨꯛꯇꯪ ꯇꯧꯔꯒ ꯑꯗꯨꯝ ꯃꯈꯥ ꯆꯠꯊꯗꯕꯤꯗ ꯂꯣꯏꯁꯤꯟꯈ꯭ꯔꯦꯕꯀꯣ꯫ ꯑꯗꯨꯒ ꯍꯞꯇꯥ ꯑꯃꯃꯨꯛ ꯂꯩꯔꯒ ꯑꯃꯨꯛ ꯇꯧꯋꯦꯕꯀꯣ꯫ ꯁꯤꯁꯨ ꯑꯗꯨꯝ ꯑꯃꯨꯔꯛꯈꯛ ꯇꯧꯔꯒ ꯂꯩ, ꯀꯩꯁꯨ ꯍꯦꯟꯅ ꯑꯦꯗꯤꯛ ꯆꯨꯕ ꯈꯣꯠꯄ ꯑꯝꯇ ꯂꯩꯇ꯭ꯔꯦꯕ꯫ ꯁꯨꯃꯥꯏꯅ ꯇꯧꯗꯅ ꯑꯩꯁꯦ ꯅꯣꯡ ꯐꯥꯗꯣꯛ ꯅꯣꯡ ꯐꯥꯗꯣꯛꯀꯨꯝꯕꯀꯣ, ꯇꯥꯏꯃꯤꯡ ꯆꯥꯕ ꯈꯣꯠꯄꯗ ꯇꯥꯏꯃꯤꯡꯗ ꯑꯃꯨꯛꯀꯗꯤ ꯃꯥꯁꯇꯔꯕꯦꯁꯟꯁꯦ ꯇꯧꯋꯦꯕꯀꯣ꯫ ꯊꯥ ꯑꯃꯗ ꯃꯔꯤ ꯃꯉꯥꯔꯛ ꯈꯛꯀ ꯇꯧꯔꯝꯒꯗ꯭ꯔꯥ, ꯌꯥꯝ ꯌꯥꯝꯗꯦꯕ, ꯍꯥꯏꯗꯤ ꯑꯦꯗꯤꯛ ꯆꯨꯕꯃꯛ ꯑꯣꯏꯔꯝꯗ꯭ꯔꯦꯕꯀꯣ꯫ ꯁꯤꯒꯤꯁꯦ ꯌꯥꯝ ꯑꯆꯧꯕ ꯑꯍꯣꯡꯕ ꯑꯃꯃꯨꯛ ꯂꯥꯛꯈꯤꯑꯕ꯫ ꯀꯔꯤꯗ ꯂꯥꯛꯀꯦ ꯍꯥꯏꯕ ꯃꯇꯝꯗ, ꯑꯩꯅ ꯀ꯭ꯂꯥꯁ 10 ꯀꯥꯈꯠꯂꯛꯄ ꯃꯇꯝꯁꯦ, ꯁꯤꯗ ꯑꯩ ꯏꯁꯥꯒꯤ ꯐꯣꯟ ꯑꯃ ꯂꯩꯖꯔꯛꯑꯦꯕ꯫ ꯑꯩ ꯏꯁꯥꯒꯤ ꯐꯣꯟꯁꯦ ꯂꯩꯖꯔꯛꯄꯗꯒꯤꯗꯤ ꯑꯩꯅꯅꯦ, ꯃꯥꯁꯇꯔꯕꯦꯁꯟ ꯇꯧꯕꯒꯤ ꯆꯥꯡꯁꯦ ꯍꯦꯟꯒꯠꯂꯛꯑꯦꯕ꯫ ꯀꯩꯒꯤꯅꯣ ꯍꯦꯟꯒꯠꯂꯛꯏꯁꯦ ꯍꯥꯏꯗ꯭ꯔꯤꯉꯩꯗ, ꯉꯁꯥꯏ ꯀ꯭ꯂꯥꯁ 9 ꯀꯥꯔꯤꯉꯩꯒꯤ ꯃꯥꯁꯇꯔꯕꯦꯁꯟ ꯑꯍꯥꯟꯕ ꯇꯧꯕꯗꯣ ꯑꯗ ꯑꯃꯨꯛ ꯂꯥꯛꯁꯦꯕ꯫ ꯑꯗꯨꯗ ꯑꯩꯅ ꯃꯥꯁꯇꯔꯕꯦꯁꯟ ꯑꯍꯥꯟꯕ ꯇꯧꯈ꯭ꯔꯤꯗꯣ, ꯖꯨꯠ ꯆꯥꯗꯕ ꯚꯤꯗꯤꯑꯣ ꯌꯦꯡꯉꯒꯅꯤꯀꯣ ꯃꯥꯁꯇꯔꯕꯦꯁꯟ ꯇꯧꯈ꯭ꯔꯤꯗꯣ꯫ ꯖꯨꯠ ꯆꯥꯗꯕ ꯚꯤꯗꯤꯑꯣ ꯌꯦꯡꯉꯒ ꯉꯥꯛꯇꯅꯦꯕ ꯑꯩꯅ ꯃꯥꯁꯇꯔꯕꯦꯁꯟ ꯇꯧꯈ꯭ꯔꯤꯗꯣ꯫ ꯖꯨꯠ ꯆꯥꯗꯕ ꯚꯤꯗꯤꯑꯣ ꯌꯦꯡꯗ꯭ꯔꯒꯗꯤ ꯑꯩ ꯃꯥꯁꯇꯔꯕꯦꯁꯟ ꯁꯨꯡꯇꯧ ꯇꯧꯗꯦꯕ꯫ ꯑꯗꯨ ꯌꯦꯡꯉꯣꯕ, ꯆꯍꯤꯃꯨꯛꯀꯤ ꯃꯇꯨꯡꯗꯗꯤ ꯑꯩ ꯏꯁꯥꯒꯤ ꯐꯣꯟ ꯑꯃ ꯂꯩꯖꯔꯕꯅꯤꯅꯀꯣ, ꯑꯩꯅ ꯌꯦꯡꯅꯤꯡꯕ ꯃꯇꯝꯗ ꯌꯦꯡꯕ ꯌꯥꯔꯕꯅꯤꯅ, ꯑꯩꯁꯦ ꯃꯥꯁꯇꯔꯕꯦꯁꯟ ꯇꯧꯕꯒꯤ ꯆꯥꯡꯁꯦ ꯁꯨꯝ ꯍꯦꯟꯒꯠꯂꯛꯑꯦꯕ꯫ ꯑꯩꯒꯤ ꯄꯨꯟꯁꯤꯒꯤ ꯑꯋꯥꯕ ꯄꯣꯊꯥꯐꯝꯁꯦꯀꯣ, ꯁꯤꯒꯤꯁꯤꯅ ꯑꯣꯏꯔꯛꯑꯦꯕ꯫ ꯁꯤꯒꯤ ꯃꯇꯥꯡꯁꯤꯗꯀꯣ, ꯑꯩꯅ ꯌꯥꯝ ꯅꯨꯡꯉꯥꯏꯖꯗꯕ ꯑꯃ ꯂꯩꯌꯦꯕꯀꯣ, ꯊꯥꯏꯅ ꯍꯥꯏꯇꯥꯔꯦꯀꯣ꯫ ꯃꯇꯝꯗꯨꯗ ꯑꯩꯈꯣꯏꯁꯦꯀꯣ, ꯁꯤꯒꯨꯝꯕꯒꯤ ꯃꯇꯥꯡꯁꯦ ꯏꯃꯥꯟꯅꯕꯈꯩꯒ ꯁꯥꯟꯅꯔꯛꯄ ꯃꯇꯝꯁꯤꯗ, ꯏꯃꯥꯟꯅꯕꯈꯩ ꯑꯣꯏꯔꯣ ꯀꯩ ꯑꯣꯏꯔꯣ, ꯏꯚꯟ ꯑꯩꯈꯣꯏꯒꯤ ꯃꯊꯛ ꯊꯣꯡꯕ ꯁꯦꯅꯤꯌꯔ, ꯍꯥꯏꯗꯤ ꯑꯩꯈꯣꯏꯒꯤ ꯃꯊꯛ ꯊꯣꯡꯕꯁꯤꯡꯅꯐꯥꯎꯅꯦꯀꯣ, ꯁꯤꯒꯤ ꯄꯣꯠꯁꯦ ꯀꯩꯁꯨ ꯀꯥꯏꯕ ꯂꯩꯇꯦ, ꯑꯗꯨꯝ ꯇꯧ, ꯃꯤ ꯈꯪꯍꯟꯗ꯭ꯔꯒ ꯂꯣꯏꯔꯦ, ꯀꯩꯁꯨ ꯀꯥꯏꯕ ꯂꯩꯇꯦ, ꯁꯤꯒꯤ ꯄꯣꯠꯁꯦ ꯅꯣꯔꯃꯦꯜꯅꯤ, masturbation is normal, ꯁꯤ ꯃꯤ ꯂꯣꯏꯅ ꯇꯧꯅꯕ ꯉꯥꯛꯇꯅꯦꯅ ꯑꯩꯈꯣꯏꯗ ꯍꯥꯏꯕꯤꯔꯛꯈꯤꯑꯕ꯫ ꯑꯗꯨ ꯑꯣꯏꯔꯒꯗꯤ ꯌꯦꯡꯉꯣꯕꯀꯣ, ꯁꯤꯒꯤ ꯄꯣꯠꯁꯦ ꯃꯥꯁꯇꯔꯕꯦꯁꯟ ꯇꯧꯕꯁꯦ ꯅꯣꯔꯃꯦꯜꯅꯤꯅ ꯍꯥꯏꯕꯤꯔꯦ, ꯑꯩꯈꯣꯏꯒꯤ ꯃꯊꯛ ꯊꯣꯡꯕꯁꯤꯡꯅꯐꯥꯎ ꯍꯥꯏꯕꯤꯔꯕꯅꯤꯅꯀꯣ, ꯑꯦ, ꯁꯤ ꯅꯣꯔꯃꯦꯜ ꯑꯣꯏꯕꯅꯤꯅ, ꯄ꯭ꯂꯁ ꯑꯩꯒꯤ ꯏꯁꯥꯒꯤ ꯑꯋꯥꯕ ꯄꯣꯊꯥꯍꯜꯂꯤꯕ ꯑꯃ ꯑꯣꯏꯔꯤꯕꯅꯤꯅꯀꯣ, ꯁꯤꯒꯤ ꯄꯣꯠꯁꯦ ꯑꯩ ꯁꯨꯝ ꯇꯧꯕ ꯍꯧꯒꯠꯂꯛꯑꯦꯕ꯫ ꯁꯤꯒꯤ ꯄꯣꯠꯁꯦ ꯁꯨꯝ ꯇꯧꯕ ꯍꯧꯒꯠꯂꯛꯄꯗꯒꯤꯗꯤ ꯑꯩꯁꯦ ꯍꯦꯕꯤꯠ ꯑꯃ ꯂꯩꯔꯛꯄꯗꯒꯤ ꯑꯩꯉꯣꯟꯗ ꯀꯌꯥꯝ ꯁꯣꯛꯍꯜꯂꯛꯀꯦ ꯍꯥꯏꯕ ꯃꯇꯝꯗꯀꯣ, ꯏꯍꯥꯟ ꯍꯥꯟꯕꯗ ꯃꯇꯝ ꯌꯥꯝ ꯃꯥꯡꯍꯜꯂꯦ꯫ ꯃꯇꯝ ꯌꯥꯝ ꯃꯥꯡꯍꯟꯕꯕꯨ ꯑꯗꯨꯛꯀꯤ ꯃꯇꯤꯛꯅꯦ ꯃꯇꯝ ꯃꯥꯡꯍꯜꯂꯤꯁꯦ꯫ ꯀꯩꯒꯤꯅꯣ ꯍꯥꯏꯕ ꯃꯇꯝꯗꯀꯣ, ꯁꯤꯒꯤ ꯑꯩꯈꯣꯏꯅ ꯃꯥꯁꯇꯔꯕꯦꯁꯟ ꯇꯧꯕꯁꯦ ꯃꯐꯝ ꯑꯃꯗ ꯍꯦꯛꯇ ꯇꯧꯁꯟꯕ ꯌꯥꯕ ꯄꯣꯠꯁꯨ ꯅꯠꯇꯦꯕ꯫ ꯄ꯭ꯂꯁ ꯑꯩꯈꯣꯏꯁꯦ ꯇꯥꯏꯃꯤꯡ ꯑꯃ ꯌꯦꯡꯉꯒ ꯇꯧꯗꯣꯏꯅꯦꯕ꯫ ꯑꯗꯩꯗꯤ ꯚꯤꯗꯤꯑꯣ ꯑꯃꯨꯛ ꯁꯔꯆ ꯇꯧꯅꯔꯒ ꯂꯩꯗꯣꯏꯅꯦꯕ꯫ ꯁꯤꯒꯤꯁꯤꯗ ꯃꯇꯝ ꯑꯔꯣꯏꯕꯤ ꯊꯥꯛꯇꯅꯦꯕ ꯃꯥꯡꯍꯜꯂꯤꯁꯦ꯫ ꯑꯩꯈꯣꯏꯒꯤ ꯃꯇꯝ ꯑꯁꯦ ꯑꯃꯨꯛ ꯍꯟꯅ ꯍꯜꯂꯛꯑꯔꯣꯏꯗꯕꯅꯦꯕ꯫ ꯃꯔꯨꯑꯣꯏꯅ ꯑꯩꯈꯣꯏꯅ ꯅꯍꯥ ꯑꯣꯏꯔꯤꯉꯩ ꯃꯇꯝꯁꯦꯀꯣ, ꯁꯤꯗ ꯑꯩꯈꯣꯏꯁꯦ ꯍꯦꯛꯇ ꯍꯣꯠꯅꯕ ꯉꯝꯕꯒꯤ ꯀꯦꯄꯦꯕꯤꯂꯤꯇꯤꯁꯦ ꯌꯥꯝ ꯂꯩꯔꯤꯕ ꯇꯥꯏꯃꯤꯡꯅꯦꯕ ꯑꯩꯈꯣꯏꯁꯦ꯫ ꯁꯤꯒꯤ ꯄꯣꯠꯁꯤꯗꯀꯣ ꯑꯩꯅ ꯍꯣꯠꯅꯒꯗꯕ, ꯂꯥꯏꯔꯤꯛ ꯂꯥꯏꯁꯨ ꯄꯥꯔꯒ ꯍꯛꯆꯥꯡ ꯁꯥꯖꯦꯜ ꯇꯧꯔꯒ ꯍꯦꯜꯗꯤ ꯑꯣꯏꯔꯒ ꯂꯩꯒꯗꯕ ꯃꯇꯝꯁꯤꯗ ꯑꯩꯁꯦ ꯁꯤꯒꯤ ꯖꯨꯠ ꯆꯥꯗꯕ ꯚꯤꯗꯤꯑꯣ, ꯃꯥꯁꯇꯔꯕꯦꯁꯟ ꯇꯧꯕ ꯖꯨꯠ ꯆꯥꯗꯕ ꯚꯤꯗꯤꯑꯣꯁꯦ ꯊꯦꯡꯅꯈꯤꯕꯗꯒꯤꯅꯦꯀꯣ ꯄꯨꯔꯥ ꯇꯥꯏꯑꯣꯟꯅꯔꯛꯄꯤꯅꯦꯕ꯫ ꯑꯩ ꯏꯁꯥꯁꯦ ꯖꯨꯠ ꯆꯥꯗꯕ ꯚꯤꯗꯤꯑꯣ ꯌꯦꯡꯉꯒ ꯃꯥꯁꯇꯔꯕꯦꯁꯟ ꯇꯧꯕꯒꯤ ꯍꯩꯅꯕꯤꯁꯦ ꯂꯩꯈꯠꯂꯛꯄꯤꯅꯦꯕ ꯁꯨꯝ ꯀꯥꯟꯁꯤꯗ꯫ ꯅꯥꯇꯩ ꯆꯥꯗꯕ ꯚꯤꯗꯤꯑꯣꯒꯁꯦ ꯁꯨꯝ ꯌꯦꯡꯁꯤꯜꯂꯛꯄꯗꯒꯤꯗꯤ ꯑꯩꯅ ꯌꯦꯡꯉꯤꯕ ꯎꯔꯤꯕ ꯃꯌꯥꯝꯗꯣ ꯑꯩꯈꯣꯏ ꯁ꯭ꯋꯥꯏꯗꯁꯨ ꯔꯤꯂꯦꯠ ꯇꯧꯕ ꯄꯥꯝꯃꯛꯄꯒꯤꯀꯣ, ꯑꯩꯅ ꯑꯩꯈꯣꯏꯒꯤ ꯏꯆꯦ ꯏꯆꯜꯁꯤꯡꯗꯐꯥꯎ ꯁꯦꯛꯁꯨꯑꯦꯂꯥꯏꯁ ꯇꯧꯔꯛꯄ ꯌꯥꯎꯔꯦꯅ ꯑꯩꯅ, ꯑꯩ ꯌꯦꯡꯉꯣ, ꯑꯩ ꯂꯣꯀꯦꯜ ꯁꯤꯌꯔ ꯇꯧꯔꯛꯄꯒꯤ ꯚꯤꯗꯤꯑꯣ ꯑꯃ ꯂꯩꯕꯅꯦ, ꯑꯩ ꯂꯤꯡꯛ ꯍꯥꯞꯄꯝꯒꯦ꯫ ꯑꯗꯨꯗ ꯑꯩꯅ ꯐꯖꯅ ꯍꯥꯏꯊꯔꯤꯗꯨꯅꯤꯀꯣ, ꯁꯦꯛꯁꯨꯑꯦꯂꯥꯏꯁ ꯇꯧꯔꯛꯄꯐꯥꯎ ꯌꯥꯎꯔꯕꯅꯤꯅ꯫ ꯄ꯭ꯂꯁ ꯑꯩ ꯏꯁꯥꯒꯤ ꯄꯥꯟꯗꯝ ꯐꯪꯅꯕ ꯑꯩꯅ ꯍꯣꯠꯅꯒꯗꯕꯗꯣ, ꯁꯤꯒꯤ ꯃꯥꯁꯇꯔꯕꯦꯁꯟ ꯇꯧꯕꯒꯤ ꯍꯩꯅꯕꯤꯁꯦ ꯁꯤ ꯂꯩꯕꯁꯤꯅ ꯑꯩꯁꯦ ꯅꯝꯁꯤꯜꯂꯒ ꯊꯝꯃꯝꯕꯅꯦꯕ꯫ ꯑꯗꯩꯗꯤꯀꯣ ꯑꯩ ꯏꯁꯥꯁꯦ ꯑꯦꯛꯁꯇ꯭ꯔꯣꯕꯔꯠꯅꯦꯕꯀꯣ, ꯍꯥꯏꯗꯤ ꯃꯤ ꯑꯃꯒ ꯍꯦꯛꯇ ꯋꯥꯔꯤ ꯁꯥꯟꯅꯕ ꯃꯇꯝꯗ ꯀꯩꯁꯨ ꯍꯦꯟꯅ ꯀꯣꯏꯗꯕ ꯃꯤꯅꯦꯕ꯫ ꯑꯗꯨꯕꯨ ꯑꯩ ꯅꯨꯄꯤꯒ ꯋꯥꯔꯤ ꯁꯥꯟꯅꯕꯗꯤ ꯉꯝꯗꯦꯕ꯫ ꯅꯨꯄꯤꯒ ꯋꯥꯔꯤ ꯁꯥꯟꯅꯕꯁꯦꯀꯣ, ꯃꯦꯁꯦꯖꯇ ꯀꯩꯗ ꯏꯆꯝ ꯆꯝꯅ ꯁꯥꯟꯅ, ꯑꯗꯨꯅ ꯃꯦꯁꯦꯖꯇ ꯀꯩꯒꯤꯗꯨꯅ ꯑꯇꯣꯞꯄ ꯑꯃ ꯑꯣꯏꯈ꯭ꯔꯦꯕꯀꯣ꯫ ꯔꯤꯌꯦꯜ ꯂꯥꯏꯐꯇꯀꯣ, ꯂꯩꯁꯥꯕꯤ ꯑꯃꯗꯒ ꯍꯦꯛꯇ ꯆꯪꯁꯤꯜꯂꯒ ꯑꯩ ꯏꯆꯝ ꯆꯝꯕ, ꯌꯥꯝ ꯊꯤꯅ ꯁꯤꯝꯄꯜ ꯑꯣꯏꯕ ꯋꯥꯔꯤ ꯀꯟꯚꯔꯖꯦꯁꯟ ꯑꯃꯐꯥꯎ ꯁ꯭ꯃꯨꯠ ꯑꯣꯏꯅ ꯆꯠꯊꯕ ꯉꯝꯗꯦꯕ꯫ ꯁꯤꯒꯤꯁꯦ, ꯁꯤꯒꯤ ꯈ꯭ꯋꯥꯏꯗꯒꯤ ꯆꯥꯎꯕ ꯃꯔꯝꯁꯦ ꯑꯩꯅ ꯃꯥꯁꯇꯔꯕꯦꯁꯟ ꯇꯧꯔꯨꯕ, ꯑꯩꯅꯅꯦ ꯖꯨꯠ ꯆꯥꯗꯕ ꯚꯤꯗꯤꯑꯣ ꯌꯦꯡꯉꯨꯕꯁꯦ ꯁꯤꯗꯒꯤ ꯑꯣꯏꯗꯣꯏꯅꯦꯕ꯫ ꯑꯩꯅ ꯍꯥꯏꯁꯤꯅꯤ, ꯏꯁꯥꯗ ꯅꯝꯁꯤꯜꯂꯒ ꯃꯣꯇꯤꯚꯦꯁꯟ ꯑꯝꯇ ꯂꯩꯍꯟꯗꯕꯤꯅꯦꯕ ꯁꯤꯒꯤꯁꯤ ꯁꯨꯝ ꯇꯧꯔꯨꯕꯗꯒꯤꯗꯤ꯫ ꯁꯤꯒꯤꯁꯤꯅꯀꯣ, ꯁꯤꯒꯤ ꯖꯨꯠ ꯆꯥꯗꯕꯤ ꯚꯤꯗꯤꯑꯣ ꯌꯦꯡꯉꯒ ꯃꯥꯁꯇꯔꯕꯦꯁꯟ ꯇꯧꯕꯁꯦ, ꯁꯤꯒꯤꯁꯤꯅ ꯑꯩꯉꯣꯟꯗ ꯑꯗꯨꯛꯀꯤ ꯃꯇꯤꯛ ꯁꯣꯛꯍꯜꯂꯦꯕ꯫ ꯁꯣꯛꯍꯟꯕꯕꯨ ꯑꯩꯅ ꯍꯧꯖꯤꯛ ꯄꯜꯂꯤꯗꯣ ꯈꯛ ꯅꯠꯇꯦ, ꯑꯇꯩ ꯑꯇꯩ ꯃꯌꯥꯝ ꯑꯃꯁꯨ ꯁꯣꯛꯍꯜꯂꯦꯕ꯫ ꯑꯩꯗꯣ, ꯑꯩ ꯈꯛꯇꯗꯤ ꯅꯠꯇꯦꯕ ꯁꯣꯛꯍꯜꯂꯤꯁꯦ, ꯑꯩꯒꯨꯝꯕ ꯀꯌꯥ ꯑꯃ ꯂꯩꯔꯤꯕ ꯁꯨꯃꯥꯏꯅ ꯁꯤꯒꯤ ꯍꯩꯅꯕꯤꯁꯦ ꯂꯩꯔꯒ ꯃꯁꯥ ꯃꯁꯥꯗ ꯁꯣꯛꯍꯟꯕ꯫ ꯑꯗ ꯃꯔꯛꯁꯤꯗꯀꯣ ꯀꯥꯡꯕꯨ ꯑꯃ ꯊꯣꯛꯂꯛꯏꯕ, "ꯃꯥꯁꯇꯔꯕꯦꯁꯟ ꯇꯧꯕꯁꯦ ꯀꯩꯁꯨ ꯀꯥꯏꯕ ꯂꯩꯇꯦ, masturbation is normal, ꯅꯪꯅ ꯁꯤꯒꯤ ꯚꯤꯗꯤꯑꯣ ꯁꯦꯝꯃꯤꯁꯦ ꯂꯥꯜꯂꯦ, ꯁꯤꯗꯤ ꯃꯤ ꯈꯨꯗꯤꯡꯃꯛ ꯇꯧꯅꯕ ꯉꯥꯛꯇꯅꯤ, ꯃꯥꯁꯇꯔꯕꯦꯁꯟꯁꯦ ꯅꯣꯔꯃꯦꯜꯅꯤ, ꯏꯚꯟ ꯄ꯭ꯔꯣꯁꯇꯦꯠ ꯀꯦꯟꯁꯔꯗꯒꯤꯐꯥꯎ ꯄ꯭ꯔꯤꯚꯦꯟ ꯇꯧꯕ ꯉꯝꯃꯤꯅꯤ ꯈꯣꯠꯂꯤꯅꯤꯅ" ꯍꯥꯏꯅꯕ ꯃꯌꯥꯝ ꯑꯃ ꯌꯥꯎꯔꯦꯕꯀꯣ꯫ ꯍꯥꯏꯗꯤ ꯍꯦꯟꯕꯨ ꯍꯦꯟꯖꯤꯟꯗ꯭ꯔꯒꯗꯤ ꯅꯪꯅ ꯀꯩꯁꯨ ꯀꯥꯏꯕ ꯂꯩꯇꯦꯅ꯫ ꯆꯨꯝꯃꯦꯕꯀꯣ, ꯅꯣꯏꯅ ꯍꯥꯏꯗꯣ ꯑꯩ ꯑꯃꯔꯣꯝꯗꯗꯤ ꯑꯃꯨꯛ ꯌꯥꯅꯤꯡꯉꯦꯕꯀꯣ꯫ ꯁꯤꯒꯤ ꯄꯣꯠꯁꯦ ꯍꯦꯟꯕꯨ ꯍꯦꯟꯖꯤꯟꯗ꯭ꯔꯒꯗꯤ ꯑꯃꯨꯛ ꯀꯥꯏꯕ ꯂꯩꯇꯦꯕ, ꯑꯦꯗꯤꯛ ꯆꯨꯈꯩ ꯇꯧꯗ꯭ꯔꯒꯗꯤ꯫ ꯑꯗꯨꯃꯛꯄꯨ ꯁꯤꯒꯤ ꯄꯣꯠꯁꯤ ꯌꯥꯝ ꯂꯥꯏꯅ ꯑꯦꯗꯤꯛ ꯆꯨꯕ ꯌꯥꯕ ꯄꯣꯠꯅꯦꯕ꯫ ꯄ꯭ꯂꯁ ꯑꯌꯥꯝꯕ ꯂꯣꯏꯅꯃꯛ ꯑꯦꯗꯤꯛ ꯆꯨꯅꯔꯤꯕꯅꯦꯕ꯫ ꯑꯩꯅ ꯉꯁꯥꯏ ꯍꯥꯏꯕꯗꯣ, ꯑꯩꯈꯣꯏ ꯏꯟꯈꯠꯂꯛꯄ ꯄ꯭ꯂꯁ ꯑꯩꯈꯣꯏꯒꯤ ꯁꯦꯛꯁꯨꯑꯦꯜ ꯗꯤꯖꯥꯌꯔꯗꯤ ꯌꯥꯝ ꯀꯟꯕꯅꯤꯅ ꯅꯨꯄꯥ ꯑꯃ ꯑꯣꯏꯅ ꯁꯤꯒꯤꯁꯦ ꯐꯪꯅꯕ ꯑꯔꯥꯏꯕ ꯄꯥꯝꯕꯩ ꯑꯃ ꯊꯤꯔꯛꯄꯗ ꯁꯤꯗ ꯇꯥꯕꯅꯦꯕ ꯁꯤꯒꯤꯁꯦꯀꯣ꯫ ꯑꯗꯨꯅ ꯌꯥꯝ ꯂꯥꯏꯅ ꯑꯦꯗꯤꯛ ꯆꯨꯕ ꯌꯥꯕ ꯄꯣꯠꯅꯦꯕ ꯁꯤꯒꯤꯁꯤꯗꯤ꯫ ꯄ꯭ꯂꯁ ꯁꯤꯒꯤꯁꯦ ꯇꯧꯅꯕ ꯍꯣꯠꯅꯕꯗꯀꯣ ꯑꯩꯈꯣꯏꯅ ꯀꯩ ꯃꯊꯧ ꯇꯥꯏ? ꯖꯨꯠ ꯆꯥꯗꯕ ꯚꯤꯗꯤꯑꯣ ꯌꯦꯡꯕ ꯃꯊꯧ ꯇꯥꯏ꯫ ꯖꯨꯠ ꯆꯥꯗꯕ ꯚꯤꯗꯤꯑꯣ ꯌꯦꯡꯕ ꯍꯥꯏꯁꯤꯗꯤ ꯑꯗꯨꯝ ꯑꯐꯕ ꯅꯠꯇꯦꯗꯤ ꯅꯁꯥ ꯅꯇꯣꯝꯗ ꯌꯥꯅꯤꯡꯉꯝꯃꯅꯤꯗ꯫ ꯍꯧꯖꯤꯛ ꯃꯥꯁꯇꯔꯕꯦꯁꯟ ꯅꯣꯔꯃꯦꯜꯅꯤ ꯍꯥꯏꯔꯤꯕ ꯀꯥꯡꯕꯨꯗꯣ ꯅꯣꯏꯅꯁꯨ ꯁꯤꯗꯤ ꯌꯥꯅꯤꯡꯉꯝꯅꯤꯗ꯫ ꯑꯗꯨꯃꯛꯄꯨ ꯑꯩꯈꯣꯏꯅ ꯐꯠꯇꯦ ꯍꯥꯏꯔꯤꯕ, ꯑꯩꯈꯣꯏꯅ ꯏꯁꯥꯅ ꯌꯥꯖꯅꯤꯡꯗ꯭ꯔꯤꯕ ꯄꯣꯠꯁꯦ ꯁꯤ ꯌꯦꯡꯉꯒꯗꯤ ꯃꯥꯁꯇꯔꯕꯦꯁꯟ ꯇꯧꯋꯦꯕ꯫ ꯃꯥꯁꯇꯔꯕꯦꯁꯟ ꯇꯧꯕꯁꯦ ꯅꯪ ꯅꯁꯥ ꯅꯇꯣꯝꯗ ꯍꯪꯖꯧꯅꯦ, ꯅꯪ ꯃꯥꯁꯇꯔꯕꯦꯁꯟ 10ꯔꯛ ꯇꯧꯕ ꯃꯇꯝꯗ ꯖꯨꯠ ꯆꯥꯗꯕ ꯚꯤꯗꯤꯑꯣ ꯌꯦꯡꯗꯕꯤꯗ ꯇꯧꯕ ꯀꯌꯥ ꯌꯥꯎꯒꯦꯗ? ꯑꯩꯒꯤ ꯑꯣꯏꯅꯗꯤ ꯁꯨꯡꯌꯥꯎꯕꯨ ꯌꯥꯎꯗꯦ ꯍꯥꯏꯕ ꯌꯥꯏꯀꯣ, ꯅꯣꯡ ꯐꯥꯗꯣꯛ ꯈꯛꯇꯒꯤꯅꯦꯕ꯫ ꯇꯁꯦꯡꯅ ꯌꯥꯝ ꯊꯤꯅ ꯃꯔꯤ ꯂꯩꯅꯍꯜꯂꯦꯕ ꯑꯩꯅ ꯖꯨꯠ ꯆꯥꯗꯕ ꯚꯤꯗꯤꯑꯣꯒ ꯃꯥꯁꯇꯔꯕꯦꯁꯟꯒ꯫ ꯁꯤꯒꯤ ꯃꯔꯤ ꯂꯩꯅꯍꯟꯕꯁꯦ ꯌꯦꯡꯉꯨꯕ, ꯅꯁꯥ ꯅꯇꯣꯝꯗ ꯐꯠꯇꯦ ꯍꯥꯏꯔꯤꯕ ꯖꯨꯠ ꯆꯥꯗꯕ ꯚꯤꯗꯤꯑꯣꯗꯣ ꯑꯗꯨ ꯌꯦꯡꯉꯒꯅꯦꯕ ꯅꯪꯅ ꯃꯥꯁꯇꯔꯕꯦꯁꯟ ꯇꯧꯔꯤꯁꯦ꯫ ꯑꯗꯨ ꯑꯣꯏꯔꯒꯗꯤ ꯐꯠꯇꯦ ꯈꯜꯂꯤꯕ ꯄꯣꯠꯇꯨ ꯑꯃ ꯌꯥꯎꯔꯕꯅꯤꯅ ꯅꯪꯒꯤ ꯄꯣꯠꯇꯨ ꯑꯗꯨꯝ ꯐꯔꯝꯒꯗ꯭ꯔꯅꯦ? ꯅꯁꯥ ꯅꯇꯣꯝꯗ ꯈꯟꯖꯧꯅꯦ ꯑꯝꯇ꯫ ꯑꯝꯇ ꯃꯨꯟꯅ ꯈꯟꯊꯕꯤꯌꯣꯕ꯫ ꯑꯗꯣ ꯀꯣ, ꯀꯅꯥꯒꯨꯝꯕ ꯑꯃꯅ ꯑꯃꯨꯛ ꯍꯥꯏꯔꯛꯄ ꯌꯥꯏ, "ꯑꯦ, ꯑꯩꯗꯤ ꯅꯣꯡ ꯐꯥꯗꯣꯛ ꯈꯛ ꯇꯧꯕꯅꯦ, ꯋꯥꯟꯁ ꯏꯟ ꯑ ꯕ꯭ꯂꯨ ꯃꯨꯟ ꯈꯛꯇꯅꯦ ꯑꯩꯅ ꯇꯧꯔꯤꯁꯦ, ꯑꯩꯗꯤ ꯍꯦꯟꯖꯟꯗꯦ ꯈꯣꯠꯆꯟꯗꯦꯅ"꯫ ꯐꯔꯦꯕ, ꯇꯁꯦꯡꯅ ꯑꯗꯨ ꯍꯥꯏꯔꯒꯗꯤꯀꯣ, ꯌꯥꯝ ꯊꯤ ꯐꯔꯦꯕ꯫ ꯅꯪꯗꯤ ꯑꯩꯈꯣꯏꯒꯤ ꯃꯔꯛꯇ ꯑꯃꯔꯣꯝꯗ ꯌꯥꯝ ꯊꯤꯅ ꯀꯩꯅꯣ ꯑꯣꯏꯔꯕꯅꯦ, ꯔꯦꯌꯔꯕꯨ ꯑꯣꯏꯔꯕꯅꯦꯕ꯫ ꯍꯧꯖꯤꯛ ꯂꯩꯅꯔꯤꯕ ꯑꯩꯒꯤ ꯏꯃꯥꯟꯅꯕ ꯀꯩꯀꯥ ꯂꯩꯅꯔꯤ ꯃꯌꯥꯝꯁꯤꯗ꯫ ꯉꯔꯥꯡꯒꯤ ꯋꯥꯔꯤ ꯂꯤꯔꯨꯔꯥ? ꯑꯩ ꯉꯔꯥꯡ ꯍꯥꯏꯒꯦꯀꯣ, ꯏꯃꯥꯟꯅꯕ ꯃꯃꯤꯡ ꯄꯜꯂꯔꯣꯏ꯫ ꯉꯁꯤ ꯗꯦꯠ 9ꯅꯦꯕꯀꯣ ꯅꯝꯃꯤꯁꯦ, ꯉꯔꯥꯡꯒꯤ ꯗꯦꯠ 8ꯇ ꯗꯥꯏꯔꯦꯛ ꯆꯤꯟ ꯊꯤꯕ ꯅꯠꯇꯦꯀꯣ ꯑꯩꯒꯤꯁꯦ꯫ ꯃꯥ ꯍꯥꯏꯅꯦ, "ꯚꯥꯏ, ꯑꯩ ꯖꯤꯑꯣ ꯐꯥꯏꯕꯔꯕꯨ ꯍꯥꯞꯄꯔꯣꯏꯗ, ꯑꯁ ꯌꯥꯗ꯭ꯔꯦ ꯅꯦꯠ ꯂꯩꯕꯁꯦ ꯈꯣꯠꯄꯁꯦ"꯫ ꯀꯩꯒꯤꯅꯣ ꯑꯗꯨ ꯍꯥꯏꯔꯤꯗꯣ? ꯅꯁꯥꯅ ꯈꯟꯊꯔꯣ꯫ ꯃꯥ ꯍꯥꯏꯁꯦ ꯚꯤꯗꯤꯑꯣ ꯌꯦꯡꯉꯦ ꯈꯣꯠ, ꯌꯦꯡꯉꯣꯕ ꯁꯤꯁꯦ꯫ ꯑꯦꯗꯤꯛꯁꯟꯁꯦ, ꯃꯥꯁꯦ ꯑꯃꯔꯣꯝꯗ ꯌꯥꯝ ꯍꯦꯟꯅ, ꯑꯩꯅ ꯍꯦꯟꯅ ꯁꯥꯊꯤꯕ ꯂꯥꯏꯅꯥ, ꯑꯩꯅ ꯍꯦꯟꯅ ꯂꯥꯏꯅꯥ ꯁꯥꯊꯤꯔꯝꯃꯤꯅꯦꯕ ꯃꯉꯣꯟꯗ꯫ ꯑꯗꯨ ꯑꯣꯏꯔꯁꯨ ꯃꯥꯁꯨ ꯌꯥꯝ ꯍꯦꯟꯅ ꯁꯥꯊꯤꯕ ꯅꯠꯇꯦꯕ ꯑꯃꯔꯣꯝꯗ꯫ ꯏꯁꯦꯡ ꯁꯦꯡꯅ ꯃꯥꯁꯦꯀꯣ, ꯑꯩꯅ ꯑꯗꯨꯒꯨꯝꯕ ꯄꯥꯡ ꯇꯧꯗꯕ ꯃꯤꯅꯦ ꯑꯩꯅ ꯈꯪꯉꯦꯕꯀꯣ, ꯃꯥ ꯋꯥꯔꯤ ꯂꯤꯕ ꯈꯣꯠꯄ ꯃꯇꯝꯗ꯫ ꯑꯗꯣ ꯌꯥꯗ꯭ꯔꯦ ꯈꯣꯠꯇ꯭ꯔꯦ, ꯃꯥ ꯄꯨꯡꯇꯧ ꯇꯧꯅꯤꯡꯗꯕꯗꯣ, ꯑꯗꯨꯕꯨ ꯅꯥꯔꯒ ꯂꯩꯔꯤꯅꯦꯕ ꯁꯤꯗ꯫ ꯑꯗ ꯅꯪꯒꯤ ꯑꯗꯨꯃꯥꯏꯅ, ꯅꯪ, "ꯑꯦ, ꯑꯩꯗꯤ ꯅꯣꯡ ꯐꯥꯗꯣꯛ ꯈꯛ ꯇꯧꯕꯅꯦ" ꯍꯥꯏꯗꯣ, ꯑꯗꯨꯗꯤ ꯅꯪꯗꯤ ꯇꯁꯦꯡꯅ ꯌꯥꯝ ꯊꯤ ꯐꯔꯦꯕ꯫ ꯑꯩ ꯑꯁꯦꯡꯒꯤ ꯊꯥꯒꯠꯂꯦꯀꯣ, ꯀꯔꯦꯝꯅꯕꯒ ꯅꯠꯇꯦ, ꯊꯥꯒꯠꯂꯦꯕ ꯑꯗꯨꯃꯥꯏꯅ ꯇꯧꯕꯗꯨꯗꯤ꯫ ꯑꯗꯨꯃꯛꯄꯨ ꯅꯪꯅ ꯅꯣꯔꯃꯦꯜꯅꯤꯅ ꯅꯉꯣꯟꯗꯗꯤ ꯍꯥꯏꯕ ꯌꯥꯅꯦꯕ, "ꯑꯦ, ꯃꯥꯁꯇꯔꯕꯦꯁꯟꯁꯦ ꯅꯣꯔꯃꯦꯜꯅꯤ, ꯅꯣꯡ ꯐꯥꯗꯣꯛ ꯇꯧꯔꯒ"꯫ ꯂꯥꯏꯅꯥ ꯅꯥꯔꯝꯃꯤꯕ, ꯅꯥꯔꯤꯕ ꯀꯣ, ꯑꯩ ꯅꯥꯔꯝꯃꯤꯕ ꯑꯣꯏꯅꯗꯤ ꯍꯥꯏꯔꯒꯦ, ꯑꯩ ꯇꯁꯦꯡꯅ ꯍꯧꯖꯤꯛꯇꯤ ꯄꯥꯡ ꯅꯥꯗ꯭ꯔꯕꯅꯤꯅꯀꯣ꯫ ꯅꯥꯔꯝꯃꯤꯕ ꯑꯩꯈꯣꯏ, ꯑꯩꯒꯤ ꯌꯪꯒꯔ ꯁꯦꯜꯐꯇꯣ, ꯑꯗꯨꯗ ꯑꯩꯅ ꯅꯣꯡꯃꯗ, ꯍꯞꯇꯥ ꯑꯃꯗ ꯇꯔꯦꯠꯂꯛ ꯇꯧꯔꯤꯕ, ꯅꯣꯡꯃꯗ ꯑꯃꯨꯔꯛ ꯑꯅꯤꯔꯛ ꯇꯧꯔꯤꯕ ꯑꯩꯉꯣꯟꯗꯀꯣ, ꯃꯥꯁꯇꯔꯕꯦꯁꯟꯁꯦ ꯅꯣꯔꯃꯦꯜꯅꯤ, ꯀꯩꯁꯨ ꯀꯥꯏꯕ ꯂꯩꯇꯦꯅ ꯍꯥꯏꯔꯨꯕ ꯃꯇꯝꯗꯗꯤ, ꯅꯪꯒꯤ ꯋꯥꯗꯨꯕꯨ ꯚꯦꯂꯨ ꯂꯩꯕ꯭ꯔꯥ, ꯑꯐꯕ ꯋꯥꯅꯤꯅ ꯈꯟꯒꯗ꯭ꯔꯕ? ꯁꯤꯒꯤꯁꯦ ꯌꯥꯝ ꯁꯝꯅ ꯑꯦꯛꯖꯥꯝꯄꯜ ꯑꯃ ꯄꯤꯖꯦꯕꯀꯣ, ꯅꯤꯁꯥ ꯌꯨ ꯊꯛꯄꯒꯤ ꯃꯇꯥꯡꯗ ꯑꯣꯏꯅ ꯑꯦꯛꯖꯥꯝꯄꯜ ꯄꯤꯖꯦꯀꯣ꯫ ꯑꯩꯒꯤ ꯑꯣꯏꯅꯗꯤ ꯅꯤꯁꯥꯁꯦ ꯑꯩ ꯑꯝꯇ ꯆꯥꯗ꯭ꯔꯦ ꯍꯥꯏꯔꯦꯀꯣ, ꯄ꯭ꯂꯁ ꯑꯩꯁꯦ ꯅꯤꯁꯥ ꯖꯦꯔꯣꯁꯤꯅ ꯈ꯭ꯋꯥꯏ ꯕꯦꯁꯅꯦꯅ ꯈꯜꯂꯦꯀꯣ꯫ ꯑꯩ ꯅꯤꯁꯥ ꯆꯥꯕ ꯑꯦꯟꯀꯔꯦꯖ ꯇꯧꯗꯦꯀꯣ꯫ ꯑꯗꯨꯃꯛꯄꯨ ꯅꯤꯁꯥꯁꯦ, ꯌꯨ ꯊꯛꯄꯁꯦ, ꯍꯞꯇꯥ ꯑꯃꯗ ꯑꯅꯤꯔꯛ ꯊꯛꯄꯁꯦ, ꯍꯦꯟꯖꯤꯟꯗꯕꯤꯗ ꯊꯛꯄꯁꯦ, ꯁꯤꯗꯤ ꯀꯩꯁꯨ ꯀꯥꯏꯕ ꯂꯩꯇꯦ, ꯍꯦꯜꯗꯤꯅꯦꯅ ꯍꯥꯏꯌꯦꯕ, ꯑꯟꯍꯦꯜꯗꯤ ꯑꯣꯏꯕ ꯄꯣꯠ ꯅꯠꯇꯦꯅ ꯍꯥꯏꯌꯦꯕ꯫ ꯁꯤ ꯑꯩꯅ ꯍꯥꯏꯖꯟꯕ ꯅꯠꯇꯦꯀꯣ꯫ ꯑꯦꯟꯗ꯭ꯔꯤꯌꯨ ꯍ꯭ꯌꯨꯕꯔꯃꯦꯟ ꯑꯅ ꯅ꯭ꯌꯨꯔꯣ ꯁꯥꯏꯟꯇꯤꯁ ꯑꯃ ꯂꯩꯕꯅꯦ, ꯃꯥꯒꯤ ꯄꯣꯗꯀꯥꯁꯇ ꯆꯪꯉ ꯌꯦꯡꯒꯦꯁꯨ ꯌꯦꯡꯕꯤꯔꯨꯔꯣꯀꯣ ꯅꯣꯏ꯫ ꯑꯗ ꯁꯤꯒꯤ ꯄꯣꯠꯁꯦ ꯍꯞꯇꯥ ꯑꯃꯗ ꯑꯅꯤꯔꯛꯇꯒꯤ ꯍꯦꯟꯅ ꯊꯛꯇ꯭ꯔꯒꯗꯤ, ꯍꯥꯏꯗꯤ ꯍꯦꯟꯖꯟꯗꯕꯤꯗ ꯊꯛꯇ꯭ꯔꯒꯗꯤ, ꯑꯗꯨꯝ ꯀꯩꯁꯨ ꯀꯥꯏꯕ ꯂꯩꯇꯦꯁꯦ ꯅꯣꯏ ꯑꯌꯥꯝꯕ ꯂꯣꯏ ꯌꯥꯅꯤꯡꯉꯝꯒꯅꯦꯕ꯫ ꯁꯤꯒꯤ ꯌꯥꯅꯤꯡꯉꯦ ꯍꯥꯏꯁꯦ ꯑꯃꯨꯛꯇꯪ ꯃꯨꯟꯅꯗꯤ ꯈꯟꯊꯁꯦꯕ꯫ ꯌꯥꯅꯤꯡꯉꯦ ꯍꯥꯏꯔꯤꯕ ꯄꯣꯠꯁꯦ ꯅꯪꯒꯤ ꯅꯆꯥ, ꯅꯪꯒꯤ ꯏꯟꯈꯠꯂꯛꯏꯕꯀꯣ, ꯅꯍꯥ ꯑꯣꯏꯔꯤꯕ ꯅꯆꯥ, ꯅꯅꯥꯎ ꯑꯣꯏꯔꯣꯀꯣ, ꯅꯪꯒꯤ ꯍꯦꯛ ꯄꯣꯛꯆꯕ ꯅꯆꯥꯅꯨꯄꯥ ꯑꯣꯏꯔꯣ ꯅꯠꯇ꯭ꯔꯒ ꯅꯅꯥꯎ ꯅꯨꯄꯥ ꯑꯣꯏꯔꯣ, ꯑꯗꯨꯗꯅꯦꯀꯣ, "ꯏꯕꯨꯡꯉꯣ, ꯏꯕꯨꯡꯉꯣ, ꯅꯪ ꯌꯨ ꯊꯛꯄꯁꯦ ꯍꯞꯇꯥ ꯑꯃꯗ ꯑꯅꯤꯔꯛ ꯊꯛꯄꯗꯤ ꯀꯩꯁꯨ ꯀꯥꯏꯗꯦ, ꯍꯦꯟꯕꯨ ꯍꯦꯟꯖꯟꯗ꯭ꯔꯒꯗꯤ ꯂꯣꯏꯔꯦꯅ" ꯍꯥꯏꯒꯗ꯭ꯔꯕ? "ꯍꯞꯇꯥ ꯑꯃꯗ ꯑꯅꯤꯔꯛ ꯊꯛꯎ, ꯀꯩꯁꯨ ꯀꯥꯏꯕ ꯂꯩꯇꯦ, ꯍꯦꯟꯖꯟꯗ꯭ꯔꯒꯗꯤ ꯌꯥꯔꯦ, ꯍꯦꯟꯖꯜꯂꯒ ꯑꯦꯗꯤꯛ ꯆꯨꯖꯔꯛꯄꯗꯨꯗꯤ ꯅꯁꯥꯒꯤ ꯑꯁꯣꯏꯕꯅꯤꯅ" ꯅꯪ ꯍꯥꯏꯒꯗ꯭ꯔꯕ? ꯍꯥꯏꯔꯣꯏꯀꯣ꯫ ꯃꯔꯝꯗꯤ ꯅꯪ ꯅꯁꯥꯅ ꯈꯪꯖꯩꯌꯦꯕ, "ꯑꯣ, ꯑꯉꯥꯡꯈꯩꯁꯦ ꯏꯟꯈꯠꯂꯛꯏꯕꯅꯤꯀꯣ, ꯑꯗꯨꯅ ꯁꯤꯒꯤꯁꯦ ꯌꯥꯝ ꯊꯨꯅ ꯑꯦꯗꯤꯛ ꯆꯨꯁꯟꯈꯤꯕ ꯌꯥꯕ ꯄꯣꯠꯅꯤꯀꯣ, ꯍꯩꯅꯕꯤ ꯑꯃ ꯂꯩꯈꯤꯅꯤꯀꯣ", ꯑꯗꯨꯅ ꯍꯥꯏꯔꯣꯏꯕ꯫ ꯆꯨꯝꯗ꯭ꯔꯥ ꯑꯩꯅ ꯍꯥꯏꯁꯦ? ꯅꯤꯁꯥꯗꯣ, ꯅꯪ ꯌꯨꯗꯣ ꯑꯅꯤꯔꯛꯈꯛ ꯊꯛꯄꯒꯤ ꯐꯩ ꯍꯥꯏꯔꯤꯕ, ꯑꯅꯤꯔꯛꯈꯛ ꯊꯛꯑꯒꯅꯦꯀꯣ, ꯅꯪ ꯅꯁꯥꯗꯣ ꯍꯥꯏꯗꯤ ꯑꯦꯗꯤꯛ ꯆꯨꯔꯛꯄꯒꯤ ꯆꯥꯟꯁꯇꯣ, ꯔꯤꯛꯁꯇꯣ ꯑꯗꯨꯐꯥꯎ ꯂꯧꯅꯤꯡꯉꯣꯏꯕ꯫ ꯃꯔꯝꯗꯤ ꯅꯪ ꯅꯆꯥꯗꯣ ꯅꯨꯡꯁꯤꯕꯅꯤꯅ, ꯅꯅꯥꯎꯗꯣ ꯅꯨꯡꯁꯤꯕꯅꯤꯅ, ꯑꯁꯣꯏꯕ ꯂꯝꯕꯤꯗ ꯆꯪꯍꯟꯅꯤꯡꯗꯕꯅꯤꯅꯀꯣ꯫ ꯑꯗꯨ ꯑꯣꯏꯔꯒꯗꯤꯀꯣ, ꯃꯥꯁꯇꯔꯕꯦꯁꯟ ꯂꯥꯛꯄ ꯃꯇꯝꯗꯗꯤ ꯀꯩꯒꯤꯅꯣꯕ ꯅꯣꯔꯃꯦꯜꯅꯦꯅ ꯍꯥꯏꯗꯣꯏꯁꯦ? ꯑꯗꯨ ꯇꯁꯦꯡꯕꯗꯤ ꯁꯤꯒꯤ ꯃꯇꯥꯡꯁꯤꯗꯀꯣ, ꯃꯥꯁꯇꯔꯕꯦꯁꯟ ꯇꯧꯕ ꯃꯁꯤꯡꯅꯅꯦꯀꯣ, ꯌꯨ ꯊꯛꯄ ꯃꯤꯁꯤꯡꯗꯒꯤꯗꯤ ꯌꯥꯝ ꯊꯤꯅ ꯍꯦꯜꯂꯦꯕ꯫ ꯈꯤꯇꯪꯗ ꯅꯠꯇꯦ, ꯇꯞꯇꯥꯏ ꯍꯦꯜꯂꯝꯒꯅꯦꯕ ꯑꯦꯗꯤꯛ ꯆꯨꯈꯩ ꯇꯧꯕꯁꯦ꯫ ꯉꯁꯥꯏꯒꯤ ꯌꯦꯡꯉꯣꯕ, ꯑꯗꯨ ꯑꯣꯏꯔꯒꯗꯤ ꯉꯁꯥꯏꯒꯤ ꯅꯪꯅ ꯌꯨ ꯊꯛꯄꯗꯣ ꯐꯠꯇꯦꯅ ꯑꯩꯈꯣꯏ ꯑꯍꯜ ꯂꯃꯟꯅ ꯂꯣꯏ ꯇꯝꯕꯤꯔꯤꯅꯦꯕ꯫ ꯑꯗꯨꯕꯨ ꯑꯩ ꯏꯃꯥꯟꯅꯕ ꯊꯛꯄ ꯂꯩꯌꯦꯕ, ꯍꯣꯏ, ꯌꯨꯔꯥꯏ ꯆꯨꯗꯅ ꯊꯛꯄ ꯈꯣꯠꯄꯗꯤ ꯂꯩꯇꯦ, ꯑꯗꯨꯃꯛꯄꯨ ꯊꯛꯄ ꯂꯩꯌꯦꯕ ꯈꯔ ꯈꯔ꯫ ꯃꯣꯏꯐꯥꯎ ꯊꯛꯂꯛꯏꯕꯅꯦꯕ ꯐꯠꯇꯦꯅ ꯇꯝꯕꯤꯔꯤꯗꯣ꯫ ꯑꯗꯨ ꯑꯣꯏꯔꯒꯗꯤ ꯃꯥꯁꯇꯔꯕꯦꯁꯟꯁꯦ ꯅꯣꯔꯃꯦꯜꯅꯦꯅ ꯍꯥꯏꯔꯛꯑꯗꯤ ꯀꯃꯥꯏꯅ ꯇꯧꯔꯛꯀꯅꯤ? ꯅꯁꯥ ꯅꯇꯣꯝꯇ ꯈꯟꯊꯧꯑꯣꯕ꯫ ꯌꯨ ꯊꯛꯄ ꯃꯁꯤꯡꯗꯒꯤꯗꯤ ꯃꯥꯁꯇꯔꯕꯦꯁꯟ ꯇꯧꯕ, ꯑꯦꯗꯤꯛ ꯆꯨꯕ ꯃꯤ ꯃꯁꯤꯡꯅ ꯇꯞꯇꯥꯏ ꯑꯃꯨꯛ ꯍꯦꯜꯂꯤꯁꯦ꯫ ꯁꯤꯒꯤ ꯍꯦꯟꯕꯩ ꯃꯔꯝꯁꯨ ꯂꯩꯀꯣ꯫ ꯃꯔꯝꯗꯤ ꯑꯩꯈꯣꯏꯁꯦ ꯌꯥꯝ ꯊꯤꯅ ꯑꯩꯈꯣꯏꯒꯤ ꯐꯣꯟꯁꯤꯗ ꯏꯔꯥꯏ ꯂꯥꯏꯅ ꯌꯦꯡꯅꯤꯡꯕ ꯍꯦꯛꯇ ꯌꯦꯡꯕ ꯌꯥꯕ, ꯑꯦꯁꯤꯌꯟ ꯌꯦꯡꯒꯦꯔꯥ, ꯖꯄꯥꯟꯒꯤ ꯌꯦꯡꯒꯦꯔꯥ, ꯑꯗꯩꯗꯤ ꯍꯥꯔꯗꯀꯣꯔ ꯌꯦꯡꯒꯦꯔꯥ, ꯅꯪꯅ ꯊꯥꯅꯤꯡꯕ ꯊꯥꯕꯨ ꯊꯥꯔꯗꯤ ꯊꯣꯛꯂꯛꯑꯅꯦꯕ ꯐꯣꯟꯁꯤꯗ꯫ ꯑꯗꯩꯗꯤ ꯑꯩꯈꯣꯏꯁꯦ ꯏꯟꯈꯠꯂꯛꯏꯕꯒꯤ ꯑꯩꯅ ꯍꯥꯏꯕꯗꯣ, ꯑꯩꯈꯣꯏꯒꯤ ꯁꯦꯛꯆꯨꯋꯦꯜ ꯗꯤꯖꯥꯌꯔꯁꯦ ꯅꯝꯁꯤꯜꯂꯒ ꯊꯝꯕ ꯁꯨꯡꯌꯥ ꯌꯥꯔꯣꯏꯀꯣ꯫ ꯁꯤꯃꯗꯤ ꯑꯗꯨꯝ ꯐꯥꯎꯔ ꯂꯩꯔꯗꯕꯅꯦꯕ꯫ ꯁꯤ ꯌꯥꯝ ꯊꯤꯅ ꯀꯟꯈꯠꯂꯛꯏꯕ ꯇꯥꯏꯃꯤꯡ ꯑꯣꯏꯕꯒꯤꯅꯦꯕ꯫ ꯑꯩꯈꯣꯏꯁꯦ ꯃꯄꯥ ꯆꯥꯅꯈꯤꯕꯅꯦꯕ꯫ ꯑꯩꯈꯣꯏꯅ ꯏꯖꯤꯂꯤ ꯑꯦꯛꯁꯦꯁꯤꯕꯜ ꯑꯣꯏꯔꯛꯄ ꯍꯥꯏꯇꯥꯔꯦꯀꯣ꯫ ꯌꯥꯝ ꯂꯥꯏꯅ ꯂꯥꯏꯅ ꯌꯦꯡꯕ ꯌꯥꯔꯛꯄ ꯈꯣꯠꯄ, ꯑꯩꯈꯣꯏꯒꯤ ꯑꯄꯥꯝꯕꯁꯦ ꯉꯥꯛꯇꯪꯗ ꯁꯠ ꯁꯠ ꯂꯥꯎꯅ ꯐꯪꯕ ꯌꯥꯔꯛꯄ꯫ ꯁꯤꯒꯤ ꯑꯩꯈꯣꯏꯒꯤ ꯁꯦꯛꯁꯨꯑꯦꯜ ꯗꯤꯖꯥꯌꯔꯁꯦ ꯑꯔꯥꯟꯕ ꯃꯥꯏꯀꯩꯗ ꯑꯣꯏꯅ ꯁꯤꯖꯤꯟꯅꯔꯛꯄꯅꯦꯕ, ꯐꯪꯉꯛꯄꯅꯦꯕ꯫ ꯁꯤꯒꯤꯁꯤꯅꯅꯦꯕ ꯑꯩꯈꯣꯏꯗ ꯌꯥꯝ ꯁꯣꯛꯍꯜꯂꯛꯏꯁꯦ꯫ ꯑꯗꯨꯒ ꯑꯦꯗꯤꯛ ꯆꯨꯔꯤꯗꯨꯁꯨ ꯃꯔꯝꯁꯦ ꯌꯥꯝ ꯆꯥꯎꯅ ꯂꯩꯌꯦꯕ, ꯅꯤꯁꯥꯗꯒꯤ ꯁꯤꯒꯤ ꯃꯥꯁꯇꯔꯕꯦꯁꯟꯁꯤꯅ ꯍꯦꯟꯅ꯫ ꯑꯗꯨ ꯌꯦꯡꯉꯣꯕ, ꯑꯗꯨꯛ ꯂꯨꯔꯕ ꯇꯥꯏꯃꯤꯡꯁꯤꯗꯀꯣ, ꯑꯩꯈꯣꯏꯒꯤ ꯃꯦꯖꯣꯔꯤꯇꯤ ꯑꯣꯐ the ꯌꯨꯠꯁꯦ ꯁꯤꯒꯤ ꯂꯥꯏꯅꯥꯁꯦ ꯅꯥꯔꯒ ꯂꯩꯔꯕ ꯇꯥꯏꯃꯤꯡꯁꯤꯗ ꯃꯥꯁꯇꯔꯕꯦꯁꯟ ꯇꯧꯕꯁꯦ ꯀꯩꯁꯨ ꯀꯥꯏꯕ ꯂꯩꯇꯦ, ꯅꯣꯔꯃꯦꯜꯅꯤꯅ ꯍꯥꯏꯒꯠꯂꯛꯏꯑꯕ꯫ ꯑꯩꯅ ꯉꯁꯥꯏ ꯍꯪꯖꯕꯗꯣ, ꯅꯪꯒꯤ ꯅꯆꯥ ꯅꯅꯥꯎꯗ ꯑꯗꯨ ꯋꯥꯍꯩꯗꯣ ꯍꯥꯏꯒꯗ꯭ꯔꯕ? ꯅꯪ ꯅꯁꯥꯗꯣ ꯀꯟꯇ꯭ꯔꯣꯜ ꯇꯧꯕ ꯉꯝꯃꯤ, ꯑꯩꯗꯤ ꯅꯣꯡ ꯐꯥꯗꯣꯛ ꯈꯛ ꯇꯧꯋꯦ ꯍꯥꯏꯗꯤ ꯌꯥꯝ ꯊꯤꯅ ꯐꯔꯦꯕꯀꯣ꯫ ꯅꯪꯒꯤ ꯅꯇꯧ ꯇꯝꯖꯒꯦꯕ ꯑꯩꯈꯣꯏ꯫ ꯅꯪꯗꯧꯅ ꯑꯃꯨꯛꯇꯗꯤ ꯌꯧꯕ ꯉꯝꯃꯛꯈꯤꯒꯦꯕ꯫ ꯑꯗꯨ ꯌꯧꯗ꯭ꯔꯤ ꯐꯥꯎꯗꯤꯅꯦ, ꯑꯩꯈꯣꯏꯁꯦ ꯍꯣꯠꯅꯈꯤꯒꯦꯕ ꯌꯥꯝ ꯀꯟꯅ꯫ ꯑꯗꯨꯗ ꯑꯩꯈꯣꯏꯅ ꯂꯥꯏꯅꯥꯁꯦ ꯅꯥꯔꯤꯉꯩ ꯃꯇꯝꯁꯤꯗ ꯅꯪꯅ ꯅꯣꯔꯃꯦꯜꯅꯤ, ꯅꯣꯔꯃꯦꯜꯅꯤꯅ ꯍꯥꯏꯖꯜꯂꯒꯗꯤ ꯑꯆꯥꯛꯄ ꯃꯩꯗ ꯘꯤ ꯍꯩꯕ ꯑꯣꯏꯅ ꯊꯣꯛꯑꯅꯦꯕ꯫ ꯍꯥꯏꯕꯤꯔꯛꯀꯅꯣꯕ ꯑꯗꯨꯒꯤ ꯋꯥꯍꯩꯗꯣ꯫ ꯏꯚꯟ ꯅꯣꯏꯅ ꯍꯥꯏꯔꯛꯄ ꯌꯥꯎꯔꯅꯤ, ꯃꯥꯁꯇꯔꯕꯦꯁꯟ ꯇꯧꯕꯁꯦ ꯀꯥꯟꯅꯩ, ꯏꯖꯥꯀꯨꯂꯦꯁꯟ ꯇꯧꯕ ꯈꯣꯠꯄꯁꯦ, ꯄ꯭ꯔꯣꯁꯇꯦꯠ ꯀꯦꯟꯁꯔ ꯑꯗꯨ ꯑꯗꯥꯅ꯫ ꯆꯨꯝꯃꯦ, ꯑꯩꯁꯨ ꯍꯥꯏꯐꯦꯠ ꯊꯤꯖꯤꯜꯂꯨꯔꯦ꯫ ꯑꯗꯣ ꯄ꯭ꯔꯣꯁꯇꯦꯠ ꯀꯦꯟꯁꯔ ꯍꯥꯏꯁꯦ ꯑꯩꯈꯣꯏꯒꯤ ꯃꯊꯛ ꯊꯣꯡꯕ ꯑꯍꯟꯁꯤꯡꯗꯅ ꯅꯥꯕ ꯂꯥꯏꯅꯥꯅꯤꯀꯣ ꯑꯌꯥꯝꯕ ꯃꯇꯝꯗ꯫ ꯄ꯭ꯂꯁ ꯅꯪ ꯏꯖꯥꯀꯨꯂꯦꯁꯟ ꯇꯧꯕꯁꯦ ꯋꯦ ꯑꯇꯣꯞꯄ ꯂꯩ, ꯑꯩ ꯍꯥꯏꯗꯅ ꯀꯥꯟꯅꯗꯦ ꯀꯣ꯫ ꯑꯗꯨꯒꯤ ꯋꯦꯗꯣ ꯐꯪꯅꯕ ꯑꯃꯨꯛ ꯍꯣꯠꯅꯕꯗ ꯅꯪ ꯅꯁꯥꯒꯤ ꯍꯣꯠꯅꯕ ꯑꯃꯗꯤ ꯆꯪꯉꯤꯀꯣ꯫ ꯅꯠꯇꯕꯤꯗ ꯅꯪꯅ ꯍꯦꯛꯇ ꯑꯔꯥꯟꯕ ꯃꯥꯏꯀꯩꯗ ꯁꯤꯖꯤꯟꯅꯔꯒꯗꯤ ꯂꯥꯜꯂꯦꯀꯣ꯫ ꯑꯗꯨꯁꯨ ꯑꯩꯅ ꯍꯥꯏꯁꯦ ꯌꯥꯝ ꯊꯤꯅ ꯄꯟꯗꯤ ꯄꯟꯗ꯭ꯔꯕꯅꯦ, ꯑꯗꯨꯑꯣꯏꯁꯨ ꯂꯧꯁꯟꯕ ꯉꯝꯕ꯭ꯔꯥ ꯌꯦꯡꯉꯣꯕ꯫ ꯑꯗꯨꯒꯤ ꯋꯦꯗꯣ ꯑꯩꯁꯨ ꯄꯥꯝꯃꯦꯕ꯫ ꯀꯩꯒꯤ ꯄꯥꯝꯃꯣꯏꯗꯣꯏꯅꯣꯕ? ꯑꯩ ꯃꯥꯁꯇꯔꯕꯦꯁꯟ ꯇꯧꯗꯣꯏ ꯁꯔꯨꯛꯄꯨꯗꯤ ꯑꯗꯨꯅ ꯍꯦꯟꯅ ꯄꯥꯝꯃꯦꯕ꯫ ꯕꯠ ꯑꯗꯨꯒꯤꯗꯣ ꯐꯪꯗꯕꯒꯤ ꯃꯥꯁꯇꯔꯕꯦꯁꯟꯁꯤꯅ ꯃꯍꯨꯠ ꯁꯤꯜꯂꯤꯅꯦꯕ ꯑꯩꯈꯣꯏꯁꯦ꯫ ꯃꯍꯨꯠ ꯁꯤꯜꯂꯤꯁꯦ ꯑꯃꯨꯛ ꯀꯩꯒꯤꯅꯣ ꯍꯥꯏ, ꯑꯗꯨꯒꯤꯗꯣ ꯐꯪꯗ꯭ꯔꯤꯗꯣ ꯀꯩꯒꯤꯅꯣ ꯍꯥꯏ, ꯏꯁꯥ ꯃꯇꯤꯛ ꯆꯥꯗ꯭ꯔꯤꯕꯒꯤ꯫ ꯑꯩ ꯏꯁꯥ ꯃꯇꯤꯛ ꯆꯥꯔꯗꯤ ꯅꯨꯄꯤ ꯊꯤꯔꯅꯤꯅ, ꯅꯠꯇ꯭ꯔꯣ? ꯑꯗꯨ ꯆꯥꯗ꯭ꯔꯤꯕꯒꯤ꯫ ꯑꯗꯨ ꯑꯣꯏꯔꯒꯗꯤ ꯑꯩ ꯏꯁꯥ ꯏꯇꯣꯝꯇ ꯑꯃꯔꯣꯝꯗꯗꯤ ꯆꯥꯗ꯭ꯔꯦꯅ ꯋꯥꯈꯜ ꯅꯨꯡꯉꯥꯏꯇꯕꯤꯗ ꯂꯩꯇꯦꯕ꯫ ꯑꯩ ꯍꯧꯖꯤꯛ ꯀꯟꯅ ꯍꯣꯠꯅꯔꯤ ꯃꯌꯥꯝꯁꯦ ꯑꯗꯨꯒꯤꯁꯨ ꯌꯥꯝ ꯊꯤꯅ ꯃꯣꯇꯤꯚꯦꯁꯟ ꯑꯃꯅꯦꯕ ꯑꯩꯉꯣꯟꯗ꯫ ꯑꯩꯒꯤ ꯏꯆꯥ ꯏꯁꯨ ꯂꯩꯔꯛꯄ, ꯑꯩꯒꯤ ꯆꯥꯔꯣꯟ ꯁꯨꯔꯣꯟ ꯁꯦꯝꯃꯛꯄ, ꯌꯨꯝ ꯄꯥꯜꯂꯒꯁꯦ ꯅꯣꯏ ꯅꯁꯥꯒꯤ ꯃꯣꯇꯤꯚꯦꯁꯟ ꯅꯠꯇ꯭ꯔꯣ ꯁꯦ? ꯁꯤꯅꯦꯕ꯫ ꯁꯤ ꯑꯃꯔꯣꯝꯗ ꯑꯃꯨꯛ ꯀꯥꯟꯅꯕ ꯂꯧꯕꯩ ꯋꯥꯅꯦꯕ꯫ ꯅꯠꯇꯕꯤꯗ ꯃꯍꯨꯠ ꯁꯤꯟꯕꯗꯣ ꯑꯐꯠꯇꯕꯗꯨꯅ ꯑꯣꯏꯅ ꯁꯤꯜꯂ ꯂꯩꯔꯦꯕ꯫ ꯑꯗꯨꯒ ꯅꯣꯏꯅ ꯄ꯭ꯔꯣꯁꯇꯦꯠ ꯀꯦꯟꯁꯔ ꯍꯥꯏꯔꯤ ꯈꯣꯠꯂꯤꯗꯨ ꯏꯖꯥꯀꯨꯂꯦꯁꯟꯒꯤ ꯃꯇꯥꯡꯗꯣ ꯑꯩꯅ ꯍꯧꯖꯤꯛ ꯍꯥꯏꯗꯨꯅꯤ꯫ ꯄ꯭ꯂꯁ ꯑꯍꯟꯁꯤꯡꯗ ꯑꯣꯏꯅ ꯅꯥꯅꯕ ꯄꯣꯠꯅꯦꯕ꯫ ꯑꯣ, ꯌꯥꯔꯦꯅꯦ, ꯅꯥꯅꯩꯌꯦꯅ ꯍꯥꯏꯔꯤꯁꯦ ꯌꯥꯝ ꯊꯤꯅ ꯔꯦꯌꯔ ꯑꯣꯏꯕ ꯄꯣꯠꯅꯦꯕꯀꯣ, ꯑꯉꯥꯡ ꯌꯪꯗꯗꯤꯀꯣ꯫ ꯑꯗꯨꯒ ꯁꯤꯒꯤ ꯄꯣꯠꯁꯦ ꯑꯞꯁꯥꯏꯠꯇꯣ ꯑꯃꯈꯛ ꯂꯩꯕ ꯃꯇꯝꯗ ꯗꯥꯎꯟ ꯁꯥꯏꯠꯅ ꯌꯥꯝ ꯊꯤ ꯂꯩꯕ ꯍꯦꯜꯂꯦꯕ꯫ ꯒꯦꯝꯒꯤ ꯇꯥꯏꯞꯅꯦ, ꯒꯦꯝ ꯁꯥꯟꯅꯕꯗ, ꯒꯦꯝ ꯁꯥꯟꯅꯔꯤꯁꯦ ꯀꯩꯒꯤꯅꯣꯅ ꯍꯪꯉꯛꯄ, ꯒꯦꯝ ꯁꯥꯟꯅꯕꯗ ꯄꯩꯁꯥ ꯇꯥꯟꯕ ꯌꯥꯏꯁꯦ ꯈꯪꯗ꯭ꯔꯥ ꯈꯣꯠꯇ꯭ꯔꯥꯅ ꯃꯔꯩ ꯄꯨꯌꯦꯠ ꯌꯦꯠꯄꯗꯣ꯫ 99.99%ꯅ ꯑꯩ ꯇꯥꯜꯂꯝꯃꯔꯣꯏ ꯄꯩꯁꯥ, ꯑꯗꯨꯒ 0.01% ꯈꯛ ꯄꯩꯁꯥ ꯇꯥꯟꯕꯗꯣ, ꯑꯗꯨꯒꯤ ꯃꯔꯩ ꯌꯦꯠꯄꯗꯣ, ꯍꯥꯏꯗꯤ ꯌꯨꯝ, ꯀꯩꯅꯣ, ꯀꯩꯝꯇ ꯚꯦꯂꯨ ꯂꯩꯇꯕ ꯃꯔꯩꯅꯦꯕ ꯑꯗꯨꯒꯤ ꯃꯔꯩꯗꯣ꯫ ꯚꯦꯂꯨ ꯂꯩꯇꯕꯗꯤ ꯍꯥꯏꯔꯣꯏꯒꯦ, ꯀꯩ ꯍꯥꯏꯒꯅꯤ, ꯑꯩ ꯍꯥꯏꯕꯕꯨ ꯍꯩꯖꯤꯜꯂꯛꯇ꯭ꯔꯦ꯫ ꯐꯖꯗꯕ ꯃꯔꯩꯅꯦꯕ ꯑꯗꯨꯒꯤ ꯄꯣꯠꯇꯣ꯫ ꯆꯞ ꯃꯥꯟꯅꯩ ꯃꯥꯁꯇꯔꯕꯦꯁꯟꯗꯁꯨ꯫ ꯀꯥꯟꯅꯕ ꯃꯆꯦꯠ ꯑꯃꯈꯛꯇ ꯑꯗꯨꯒꯤꯗꯃꯛꯇ ꯀꯥꯟꯅꯗꯕ ꯁꯨꯝ ꯁꯥꯡꯕ ꯃꯌꯥꯝꯗꯣ ꯑꯗꯨ ꯂꯧꯒꯗ꯭ꯔꯕ ꯑꯩꯈꯣꯏꯅ? ꯀꯥꯟꯅꯕ ꯁꯤꯗꯣ ꯈꯛ ꯂꯧꯅꯕ ꯍꯣꯠꯅꯕꯗ ꯌꯥꯗꯦꯕ꯫ ꯑꯗꯨꯅꯅꯤꯀꯣ, ꯃꯥꯁꯇꯔꯕꯦꯁꯟꯁꯦ ꯅꯣꯔꯃꯦꯜꯗꯤ ꯁꯨꯡꯅꯠ ꯅꯠꯇꯦ, ꯏꯆꯤꯟ ꯏꯅꯥꯎꯁꯦ꯫ ꯅꯣꯔꯃꯦꯜ ꯁꯨꯡꯅꯠ ꯅꯠꯇꯦ ꯑꯩꯅ ꯍꯥꯏꯔꯤꯁꯤꯅꯤ꯫ ꯁꯤꯅꯤꯀꯣ ꯏꯆꯤꯟ ꯏꯅꯥꯎ ꯃꯌꯥꯝ, ꯑꯩꯅ ꯁꯤꯒꯤ ꯚꯤꯗꯤꯑꯣꯁꯦ ꯈꯔꯁꯨ ꯁꯥꯡꯉꯝꯃꯅꯤ꯫ ꯁꯤꯒꯤ ꯚꯤꯗꯤꯑꯣ ꯁꯦꯝꯃꯤꯁꯦ ꯑꯩꯅꯀꯣ, ꯍꯥꯏꯗꯤ 18 ꯄ꯭ꯂꯁꯀꯤ ꯚꯤꯗꯤꯑꯣ ꯁꯦꯝꯕ ꯃꯇꯝꯗ ꯃꯥꯁꯇꯔꯕꯦꯁꯟꯁꯦ ꯅꯣꯔꯃꯦꯜꯅꯤ, ꯑꯗꯨ ꯑꯗꯥꯅꯦ ꯌꯥꯝ ꯍꯥꯏꯔꯛꯄ ꯌꯥꯎꯋꯦꯕꯀꯣ꯫ ꯑꯗꯨꯒꯤ ꯈꯜꯂꯒꯅꯦ ꯑꯩꯅ ꯁꯦꯝꯃꯤꯁꯦ꯫ 18 ꯄ꯭ꯂꯁꯄꯨꯗꯤ ꯊꯥꯕꯅꯦ, ꯆꯍꯤ ꯀꯌꯥ ꯌꯦꯡꯉꯝꯗꯣꯏꯅꯣ ꯈꯪꯗꯦ꯫ ꯍꯥꯏꯗꯤ ꯑꯩꯈꯣꯏꯗꯤ "Are you 18 plus?"ꯇ "yes plus enter" ꯇꯧꯔꯒ ꯆꯪꯉꯛꯄ ꯉꯥꯛꯇꯅꯤꯀꯣ ꯑꯌꯥꯝꯕꯅ꯫ ꯑꯗꯨꯅ ꯑꯗꯨꯝ ꯁꯤꯒꯤ ꯚꯤꯗꯤꯑꯣꯁꯦ ꯆꯍꯤ ꯀꯌꯥꯗꯩꯅ ꯀꯌꯥꯐꯥꯎꯒꯤ ꯃꯅꯨꯡꯗ ꯌꯦꯡꯉꯝꯗꯣꯏꯅꯣꯅ ꯈꯪꯗ꯭ꯔꯦ꯫ ꯑꯗꯨꯒꯀꯣ, ꯍꯥꯏꯇꯥꯔꯦ, ꯁꯤꯒꯤ ꯚꯤꯗꯤꯑꯣꯁꯤꯗ ꯑꯗꯨꯝ ꯍꯥꯏꯔꯛꯄꯁꯨ ꯌꯥꯎꯒꯅꯦꯕꯀꯣ, ꯍꯥꯏꯗꯤ ꯀꯩ ꯀꯥꯟꯅꯅꯕ ꯁꯦꯝꯃꯤꯅꯣ ꯈꯣꯠꯂꯤꯅꯣ, ꯍꯥꯏꯗꯤ ꯋꯥꯊꯤ ꯋꯥꯔꯦꯝ ꯑꯅ꯫ ꯐꯔꯦ, ꯅꯣꯏꯒꯤꯗꯨꯅ ꯇꯣꯉꯥꯟꯕ ꯑꯃ ꯂꯩꯈ꯭ꯔꯦ꯫ ꯑꯗꯨꯒ ꯑꯩꯅ ꯚꯤꯗꯤꯑꯣ ꯁꯦꯝꯃꯤꯁꯤꯒꯤ ꯃꯔꯝꯗꯤꯀꯣ, ꯑꯩꯅꯀꯣ, ꯌꯪꯒꯔ ꯁꯦꯜꯐ, ꯑꯩ ꯏꯁꯥ, ꯑꯩꯅ ꯑꯉꯥꯡ ꯑꯣꯏꯔꯤꯉꯩ ꯃꯇꯝ ꯁꯤꯒꯤ ꯂꯝꯕꯤꯁꯤ ꯆꯪꯉꯝꯗꯥꯏꯗꯣ, ꯁꯤꯒꯨꯝꯕ ꯚꯤꯗꯤꯑꯣ ꯑꯃ ꯑꯩꯈꯣꯏꯒꯤ ꯁꯦꯅꯤꯌꯔ ꯑꯃꯅ ꯅꯠꯇ꯭ꯔꯒ ꯏꯃꯥꯟꯅꯕ ꯑꯃꯅ, ꯑꯍꯟ ꯑꯃꯅꯅꯀꯣ, ꯁꯤꯒꯤ ꯇꯁꯦꯡꯕ ꯔꯤꯌꯦꯂꯤꯇꯤꯁꯦ ꯑꯩꯉꯣꯟꯗ ꯇꯥꯛꯄꯤꯔꯝꯃꯕ, ꯑꯩ ꯑꯗꯨꯒꯤ ꯂꯥꯏꯅꯥꯗꯣ ꯅꯥꯔꯝꯃꯣꯏ, ꯑꯗꯨꯒꯤ ꯂꯝꯕꯤꯗꯨꯗ ꯑꯩ ꯁꯨꯡꯆꯪ ꯆꯪꯉꯝꯃꯣꯏꯕ꯫ ꯑꯩꯅ ꯆꯪꯉꯝꯃꯤꯁꯦ ꯅꯣꯔꯃꯦꯜꯅꯤ, ꯑꯗꯨ ꯑꯗꯥꯅꯤꯅ ꯍꯥꯏꯕꯤꯕꯗꯣ, ꯁꯤꯒꯤꯁꯦ ꯂꯣꯏ ꯇꯧꯅꯕ ꯉꯥꯛꯇꯅꯤ ꯍꯥꯏꯕꯗꯣ ꯑꯗꯨꯗꯅꯦꯕ꯫ ꯑꯗꯨ ꯑꯣꯏꯔꯒꯗꯤ ꯑꯩꯅ ꯍꯧꯖꯤꯛ ꯉꯁꯤ ꯑꯩꯅ ꯊꯥꯒꯠꯂꯤꯕ ꯚꯤꯗꯤꯑꯣꯁꯦ, ꯁꯤ ꯆꯞ ꯃꯥꯟꯅꯕ ꯑꯃ ꯑꯩꯅ ꯊꯥꯏꯅ ꯑꯉꯥꯡ ꯑꯣꯏꯔꯤꯉꯩꯗ ꯑꯩꯅ ꯎꯔꯝꯃꯕ, ꯑꯩ ꯁꯤꯒꯤ ꯂꯝꯕꯤꯁꯤꯗ ꯆꯪꯉꯝꯗꯕꯁꯨ ꯌꯥꯏꯑꯕ꯫ ꯆꯪꯉꯝꯃꯣꯏꯅ ꯈꯜꯂꯦꯕ ꯑꯩ ꯇꯁꯦꯡꯅ꯫ ꯈꯪꯒꯅꯤ, ꯑꯣ, ꯁꯤꯒꯤ ꯂꯝꯕꯤꯁꯤ ꯆꯪꯉꯨꯕ ꯃꯇꯝꯗ ꯌꯥꯝ ꯊꯤꯅ ꯗꯥꯔꯛ ꯄꯥꯔꯠ ꯑꯃꯅꯤꯀꯣ, ꯍꯥꯏꯗꯤ ꯌꯥꯝ ꯊꯤꯅ ꯑꯃꯝꯕ ꯂꯝꯕꯤ ꯑꯃꯅꯤꯀꯣ ꯑꯩꯅ ꯆꯪꯗꯣꯏꯁꯦꯅ꯫ ꯑꯗꯨ ꯑꯣꯏꯔꯒꯗꯤ ꯑꯩꯅ ꯁꯤꯒꯤ ꯚꯤꯗꯤꯑꯣꯁꯦ ꯌꯦꯡꯖꯔꯒ ꯅꯍꯥ ꯑꯃꯗ ꯑꯣꯏꯔꯁꯨ, ꯏꯟꯈꯠꯂꯛꯏꯕ ꯑꯃꯗ ꯑꯣꯏꯔꯁꯨ, "ꯑꯦ, ꯏꯌꯥꯝꯕꯁꯤꯅ ꯍꯥꯏꯁꯦ, ꯏꯇꯥꯎꯁꯤꯅꯕꯨ ꯍꯥꯏꯁꯦꯅ", ꯏꯃꯥꯟꯅꯕꯅ ꯍꯥꯏꯔꯤꯁꯤꯅꯦ, "ꯑꯦ, ꯁꯤꯒꯨꯝꯕꯁꯦ ꯌꯥꯝ ꯐꯠꯇꯕ ꯖꯥꯠꯅꯤꯀꯣ", ꯆꯪꯗ꯭ꯔꯒꯗꯤꯀꯣ ꯑꯩꯒꯤ ꯃꯍꯩ ꯌꯥꯜꯂꯕꯅꯦꯕ꯫ ꯑꯩ ꯁꯤꯒꯤ ꯚꯤꯗꯤꯑꯣꯁꯦ ꯁꯦꯝꯕꯒꯤ ꯃꯍꯩ ꯌꯥꯜꯂꯕꯅꯦꯕ꯫ ꯑꯗꯨꯒꯤꯗꯃꯛꯇꯅꯤꯀꯣ ꯈꯜꯂꯒ ꯚꯤꯗꯤꯑꯣꯁꯦ ꯅꯝꯖꯔꯛꯏꯁꯦ꯫ ꯁꯤꯅꯤ ꯏꯆꯤꯟ ꯏꯅꯥꯎ ꯃꯌꯥꯝ, ꯃꯥꯁꯇꯔꯕꯦꯁꯟ ꯇꯧꯕꯁꯦ ꯑꯗꯨꯛꯀꯤ ꯃꯇꯤꯛ ꯑꯩꯈꯣꯏꯒꯤ ꯂꯥꯏꯅꯥꯁꯦ, ꯁꯤꯒꯤ ꯂꯥꯏꯅꯥꯁꯤꯃꯗꯤ ꯑꯩꯈꯣꯏꯒꯤ ꯅꯍꯥꯁꯤꯡꯗ ꯈ꯭ꯋꯥꯏꯗꯒꯤ ꯆꯥꯎꯅ ꯅꯥꯕ ꯂꯥꯏꯅꯥꯅꯤꯀꯣ꯫ ꯑꯗꯨꯅ ꯁꯤꯒꯤ ꯄꯣꯠꯁꯦ ꯑꯃꯨꯛꯇ ꯀꯣꯛꯅꯕ ꯍꯣꯠꯅꯃꯤꯟꯅꯁꯦ꯫ ꯑꯩꯗꯤ ꯀꯣꯛꯑꯦ ꯍꯥꯏꯕ ꯌꯥꯔꯦ꯫ ꯍꯣꯏ, ꯈꯪꯗꯦ, ꯍꯟꯗꯛ ꯆꯍꯤꯒꯤ ꯑꯍꯨꯝ ꯃꯔꯤ ꯃꯉꯥꯔꯛꯀ ꯇꯧꯔꯕ, ꯑꯩ ꯃꯁꯤꯡꯐꯥꯎ ꯊꯤꯗ꯭ꯔꯦ ꯇꯁꯦꯡꯅ ꯇꯟꯗꯅꯀꯣ꯫ ꯁꯤꯅꯦꯀꯣ, ꯀꯣꯛꯑꯕꯅꯦ ꯑꯩꯁꯦ꯫ ꯑꯗꯨꯅ ꯀꯃꯥꯏꯅ ꯀꯣꯛꯈꯤꯒꯦ ꯍꯥꯏꯕꯗꯣ ꯑꯗꯨꯁꯨ ꯑꯩ ꯃꯊꯪ ꯚꯤꯗꯤꯑꯣꯗ ꯑꯃꯨꯛ ꯁꯦꯝꯃꯛꯀꯦ꯫ ꯁꯤꯒꯤꯁꯦ ꯀꯃꯥꯏꯅ ꯀꯣꯛꯍꯟꯒꯗꯒꯦ ꯍꯥꯏꯕꯗꯣ ꯑꯩꯅ ꯑꯃ ꯂꯩꯔꯦꯕ, ꯍꯟꯗꯛ ꯑꯩꯅ ꯈꯪꯉꯛꯄ ꯑꯃ ꯂꯩꯔꯦꯕꯀꯣ ꯍꯥꯏꯇꯥꯔꯦ꯫ ꯁꯤꯒꯤꯁꯦ ꯌꯥꯝ ꯂꯥꯏꯅ ꯀꯣꯛꯍꯟꯕ ꯌꯥꯕ ꯑꯃ ꯂꯩꯔꯦ꯫ ꯑꯗꯨꯒꯤꯗꯣ ꯑꯩ ꯅꯣꯏꯗ ꯁꯨꯡꯁꯣꯏ ꯁꯣꯏꯗꯕꯤꯗ ꯁꯤꯌꯔ ꯇꯧꯖꯔꯛꯀꯦ꯫ ꯑꯗꯨꯒ ꯃꯌꯥꯝꯒꯤ ꯃꯔꯛꯇꯁꯨꯀꯣ, ꯍꯥꯏꯗꯤ ꯁꯤꯒꯤ ꯄꯣꯠꯁꯦ ꯍꯥꯟꯅ ꯇꯧꯔꯝꯃꯒ ꯍꯧꯖꯤꯛꯇꯤ ꯇꯧꯗ꯭ꯔꯕ, ꯃꯥꯁꯇꯔꯕꯦꯁꯟꯁꯦ ꯍꯥꯟꯅꯗꯤ ꯇꯧꯔꯝꯕ ꯍꯧꯖꯤꯛꯇꯤ ꯇꯧꯗ꯭ꯔꯕ, ꯀꯃꯥꯏꯅ ꯇꯧꯔꯛꯈꯤꯒꯦ ꯀꯥꯏꯅꯒ, ꯍꯥꯏꯗꯤ ꯇꯧꯗꯕꯒ ꯉꯝꯃꯛꯏꯗꯣ ꯀꯃꯥꯏꯅꯅꯣ ꯍꯥꯏꯕꯗꯣ ꯑꯩꯒꯤꯁꯨ ꯂꯩꯖꯩꯅꯤꯗꯅ, ꯃꯌꯥꯝꯒꯤꯁꯨ ꯂꯩꯔꯗꯤ ꯀꯃꯦꯟꯗ ꯁꯤꯌꯔ ꯇꯧꯕꯤꯔꯝꯃꯨ꯫ ꯑꯩ ꯇꯁꯦꯡꯅ ꯄꯥꯒꯦꯕ, ꯑꯩ ꯏꯁꯥ ꯄꯥꯖꯒꯦꯕ꯫ ꯄ꯭ꯂꯁ ꯃꯤ ꯅꯍꯥꯁꯤꯡꯅ ꯑꯣꯏꯔꯣ ꯀꯩ ꯑꯣꯏꯔꯣ, ꯅꯍꯥꯁꯤꯡ ꯍꯥꯏꯒꯗ꯭ꯔꯥ, ꯏꯟꯈꯠꯂꯛꯏꯕ ꯑꯩꯈꯣꯏꯅ ꯄꯥꯕ ꯃꯇꯝꯗ ꯑꯦꯗꯤꯛ ꯆꯨꯕ ꯃꯤꯈꯩꯅ ꯄꯥꯖꯔꯒꯁꯨ, "ꯑꯦ, ꯑꯣ, ꯁꯨꯃꯥꯏ ꯁꯨꯃꯥꯏꯅ ꯇꯧꯕ ꯃꯥꯜꯂꯦꯀꯣ" ꯈꯪꯉꯒ ꯃꯣꯏꯗꯁꯨ ꯂꯧꯁꯤꯡ ꯑꯣꯏꯖꯅꯤꯗꯅ꯫ ꯁꯤꯅꯤ ꯏꯆꯤꯟ ꯏꯅꯥꯎ ꯃꯌꯥꯝ, ꯉꯁꯤꯒꯤꯗꯤ ꯑꯁ ꯂꯣꯏꯁꯜꯂꯒꯦꯀꯣ꯫ ꯉꯁꯤ ꯑꯃꯔꯣꯝꯗꯗꯤ ꯅꯨꯡꯗꯤ ꯅꯨꯡꯉꯥꯏꯌꯦ ꯁꯤꯒꯤ ꯚꯤꯗꯤꯑꯣꯁꯦꯀꯣ꯫ ꯉꯁꯤꯗꯤ ꯍꯧꯖꯤꯛ ꯄꯨꯡ 5ꯒ ꯃꯤꯅꯤꯠ 33 ꯆꯠꯂꯦ꯫ ꯁꯟꯗꯦꯁꯨ ꯑꯣꯏꯕꯅꯤꯅꯀꯣ, ꯈꯤꯇꯪ ꯊꯦꯡꯉꯐꯥꯎ ꯅꯝꯕ ꯌꯥꯔꯦ꯫ ꯑꯩꯈꯣꯏ ꯃꯤ ꯀꯅꯥꯝ ꯍꯧꯒꯠꯂꯛꯇ꯭ꯔꯦꯕꯀꯣ꯫ ꯁꯤꯃꯗꯤ ꯌꯥꯝ ꯊꯤꯅ ꯅꯨꯡꯉꯥꯏ ꯉꯁꯤ ꯚꯤꯗꯤꯑꯣꯁꯦ ꯁꯥꯡꯉꯒꯁꯨꯀꯣ꯫ ꯑꯩꯉꯣꯟꯗ ꯑꯩꯅ ꯌꯥꯝ ꯄꯤꯅꯤꯡꯉꯤꯕ ꯅꯣꯂꯦꯖꯈꯩꯗꯣ ꯌꯥꯝ ꯊꯤꯅ ꯐꯖꯅ ꯄꯤꯕ ꯉꯝꯃꯦꯅ ꯈꯜꯂꯤꯀꯣ ꯉꯁꯤꯗꯤ꯫ ꯁꯤꯅꯤ ꯏꯆꯤꯟ ꯏꯅꯥꯎ ꯃꯌꯥꯝ, ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯦ꯫